दा ꯀꯩ ꯍꯥꯏꯒꯦ ꯑꯩꯒꯤ ꯑꯕꯦꯝꯃ ꯅꯨꯡꯁꯤꯕꯤ ꯗꯥꯅ ꯑꯩꯕꯨ ꯀꯌꯥꯒꯤ ꯃꯇꯤꯛ ꯅꯨꯡꯁꯤꯕꯤꯕ ꯑꯩꯁꯨ ꯈꯪꯉꯦ ꯑꯗꯨꯕꯨ ꯃꯤꯑꯣꯏꯕꯗꯤ ꯑꯁꯣꯏꯕꯒꯤ ꯃꯅꯥꯏꯅꯦ ꯍꯥꯏꯅꯔꯤꯕꯁꯦ ꯃꯇꯝ ꯑꯃꯗ ꯗꯥꯅ ꯑꯩꯕꯨ ꯅꯨꯡꯁꯤꯕꯤꯔꯛꯇ꯭ꯔꯕ ꯄꯥꯝꯕꯤꯔꯛꯇ꯭ꯔꯕ ꯃꯇꯝꯗꯨꯗ ꯑꯩ ꯀꯩ ꯄꯤꯒꯅꯤ ꯑꯩ ꯍꯥꯏꯕ ꯉꯝꯗꯦ ꯏꯁ ꯀꯩꯒꯤ ꯃꯤꯔꯥꯏꯗꯣꯏꯕꯩꯗꯤ ꯅꯪꯗꯤ ꯑꯩꯒꯤ ꯊꯋꯥꯏꯅꯤ ꯂꯥꯏ ꯐꯥꯎꯕꯅ ꯅꯪ ꯑꯩꯒꯤ ꯅꯨꯡꯁꯤ ꯃꯔꯤꯁꯦ ꯊꯥꯗꯠꯂꯕꯁꯨ ꯑꯩꯗꯤ ꯃꯄꯣꯛꯁꯤꯃꯒꯤ ꯅꯪꯒꯤꯗꯃꯛ ꯍꯤꯡꯒꯅꯤꯌꯦ ꯅꯪ ꯋꯥꯈꯜ ꯀꯩꯝꯇ ꯁꯣꯟꯊꯒꯅꯣ ꯑꯕꯦꯝꯃ ꯗꯥꯅ ꯈꯣꯡꯐꯝ ꯍꯣꯡꯗꯅ ꯅꯪꯒꯤꯗꯃꯛ ꯂꯦꯞꯄꯤꯁꯤꯗꯤ ꯂꯦꯞꯁꯨ ꯂꯦꯞꯀꯅꯤ ꯗꯥ ꯑꯩꯕꯨ ꯊꯥꯗꯣꯛꯄꯤꯒꯅꯨꯀꯣ ꯑꯕꯦꯝꯃ ꯊꯥꯗꯣꯛꯑꯣꯏ ꯅꯪꯒꯤ